ꯃꯤꯍꯥꯠꯄꯒꯤ ꯏꯃꯨꯡ ꯃꯅꯨꯡ ꯆꯪꯕ ꯌꯥꯔꯣꯏ꯫ 2019ꯒꯤ ꯑꯥꯒꯁ 6ꯇ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯨꯝꯕꯤ ꯁꯦꯇꯨꯄꯨꯔ ꯋꯥꯔꯗ ꯅꯝꯕꯔ 2ꯗ ꯊꯣꯛꯈꯤꯕ ꯊꯧꯗꯣꯛ ꯑꯃꯗ ꯌꯨꯝꯊꯪꯅꯅ ꯂꯩꯕ ꯃꯤꯑꯣꯏ ꯑꯃꯕꯨ ꯇꯝꯊꯤꯅ ꯍꯥꯠꯈꯤꯕ ꯃꯤꯍꯥꯠ ꯑꯗꯨꯗ ꯆꯦꯟꯅꯕ ꯏꯃꯨꯡꯒꯤ ꯃꯤꯑꯣꯏ ꯑꯃꯠꯇ ꯂꯩꯀꯥꯏ ꯑꯁꯤꯗ ꯆꯪꯕ ꯌꯥꯔꯣꯏ ꯍꯥꯏꯗꯨꯅ ꯉꯁꯤ ꯀꯨꯝꯕꯤ ꯁꯦꯇꯨꯄꯨꯔ ꯋꯥꯔꯗ ꯅꯝꯕꯔ 2ꯒꯤ ꯃꯌꯥꯏ ꯂꯩꯀꯥꯏꯒꯤ ꯂꯝꯄꯥꯛꯇ ꯂꯩꯀꯥꯏ ꯑꯗꯨꯒꯤ ꯃꯤꯌꯥꯝꯒꯤ ꯑꯣꯏꯕ ꯄꯥꯎꯒꯤ ꯃꯤꯐꯝ ꯑꯃ ꯀꯨꯝꯕꯤ ꯀꯦꯟꯗ꯭ꯔ ꯋꯤꯃꯦꯟ ꯋꯦꯜꯐꯤꯌꯔ ꯑꯦꯁꯣꯁꯤꯌꯦꯁꯟ ꯁꯦꯇꯨꯄꯨꯔ ꯑꯃꯗꯤ ꯁꯦꯇꯨꯄꯨꯔ ꯑꯅꯧꯕ ꯃꯉꯥꯜ ꯁꯝ ꯀ꯭ꯂꯕꯅ ꯁꯤꯟꯗꯨꯅ ꯄꯥꯡꯊꯣꯛꯈ꯭ꯔꯦ꯫ ꯁꯔꯨꯛ ꯌꯥꯈꯤꯕ ꯀꯨꯝꯕꯤ ꯀꯦꯟꯗ꯭ꯔ ꯋꯤꯃꯦꯟꯁ ꯋꯦꯜꯐꯤꯌꯔ ꯑꯦꯁꯣꯁꯤꯌꯦꯁꯟ, KKWWAꯒꯤ ꯁꯦꯀ꯭ꯔꯦꯇꯔꯤ KH ꯈꯣꯝꯗꯣꯟꯕꯤꯅ ꯍꯥꯏ, ꯃꯈꯥ ꯇꯥꯅ ꯃꯤꯍꯥꯠ ꯑꯗꯨꯗ ꯆꯦꯟꯅꯔꯤꯕ ꯏꯃꯨꯡꯒꯤ ꯃꯤꯑꯣꯏ ꯑꯃꯠꯇ ꯂꯩꯀꯥꯏ ꯑꯁꯤꯗ ꯂꯩꯕ ꯆꯪꯕ ꯌꯥꯔꯣꯏ꯫ ꯃꯈꯣꯏꯒꯤ ꯏꯪꯈꯣꯜꯗꯤ ꯃꯈꯣꯏꯅ ꯑꯇꯣꯞꯄ ꯃꯤꯑꯣꯏꯗ ꯌꯣꯟꯊꯣꯛꯄꯒꯤ ꯑꯌꯥꯕꯗꯤ ꯄꯤꯒꯅꯤ꯫ ꯃꯤ ꯍꯥꯠꯄꯒꯤ ꯏꯃꯨꯡꯒꯤ ꯃꯤꯑꯣꯏ ꯑꯃꯠꯇ ꯂꯩꯀꯥꯏ ꯑꯁꯤꯗ ꯂꯩꯕ ꯆꯪꯕ ꯌꯥꯔꯣꯏ ꯍꯥꯏꯈꯤ꯫ ꯃꯤꯐꯝ ꯂꯣꯏꯁꯤꯜꯂꯛꯄꯗ ꯃꯤꯌꯥꯝꯅ ꯃꯤ ꯍꯥꯠꯄ ꯏꯃꯨꯡ ꯂꯩꯕ ꯌꯥꯔꯣꯏ, ꯑꯆꯧꯒꯤ ꯃꯤꯍꯥꯠ ꯌꯥꯅꯤꯡꯗꯦ ꯍꯥꯏꯕ ꯈꯣꯜꯂꯥꯎꯁꯨ ꯂꯥꯎꯈꯤ꯫ ꯃꯅꯤꯄꯨꯔꯒꯤꯗꯃꯛ ꯄꯥꯔꯂꯥꯃꯦꯟꯠꯇ ꯋꯥ ꯉꯥꯡꯈꯤꯕ ꯀꯪꯒ꯭ꯔꯦꯁꯀꯤ ꯀꯔꯝꯕ ꯃꯤꯅꯤꯁꯇꯔ ꯌꯥꯎꯈꯤꯕꯒꯦ? A ꯁꯔꯗꯥ꯫ BJP ꯂꯩꯉꯥꯛꯀꯤ ꯃꯇꯝꯗ ꯍꯣꯝ ꯃꯤꯅꯤꯁꯇꯔ ꯑꯃꯤꯠ ꯁꯥꯍꯅ ꯄꯥꯔꯂꯥꯃꯦꯟꯠꯇ ꯋꯥ ꯉꯥꯡꯈꯤꯕ ꯑꯃꯗꯤ ꯃꯅꯤꯄꯨꯔꯒꯤ ꯄꯨꯋꯥꯔꯤ ꯄꯨꯊꯣꯛꯇꯨꯅ ꯉꯥꯡꯈꯤꯕ ꯀꯔꯝꯕ ꯀꯪꯒ꯭ꯔꯦꯁ ꯂꯩꯉꯥꯛꯀꯤ ꯃꯇꯝꯗ ꯌꯥꯎꯈꯤꯕꯒꯦ? ꯃꯁꯤ ꯀꯪꯒ꯭ꯔꯦꯁꯀꯤ MPꯁꯤꯡꯗ ꯍꯪꯕ ꯃꯇꯝ ꯑꯣꯏꯔꯦ ꯍꯥꯏꯅ BJP Manipur ꯄ꯭ꯔꯗꯦꯁꯀꯤ ꯄ꯭ꯔꯁꯤꯗꯦꯟꯠ A ꯁꯔꯗꯥ ꯗꯦꯕꯤꯅ ꯐꯣꯡꯗꯣꯛꯈ꯭ꯔꯦ꯫ BJP Wangkhem ꯃꯟꯗꯜꯅ ꯁꯤꯟꯗꯨꯅ ꯃꯟꯗꯜ ꯑꯃꯗꯤ ꯕꯨꯊꯀꯤ ꯊꯥꯛꯇ ꯄꯥꯡꯊꯣꯛꯄ ꯃꯤꯐꯝꯗ ꯋꯥ ꯉꯥꯡꯂꯗꯨꯅ A ꯁꯔꯗꯥꯅ ꯍꯥꯏ, ꯌꯨꯅꯤꯌꯟ ꯍꯣꯝ ꯃꯤꯅꯤꯁꯇꯔꯅ ꯍꯟꯗꯛꯇ ꯃꯅꯤꯄꯨꯔꯒꯤ ꯄꯨꯋꯥꯔꯤꯕꯨ ꯑꯋꯥꯡꯕ ꯊꯥꯛꯇ ꯊꯥꯡꯒꯠꯄꯤꯕꯒ ꯂꯣꯏꯅꯅ ꯏꯟꯗꯤꯌꯥꯒꯤ ꯁ꯭ꯇꯦꯠ ꯑꯇꯩꯁꯤꯡꯒꯤ ꯃꯃꯥꯡꯗ ꯁꯛꯇꯥꯛꯄꯤꯕ ꯂꯣꯏꯅꯅ ꯄꯥꯔꯂꯥꯃꯦꯟꯠꯇ ꯃꯅꯤꯄꯨꯔꯒꯤ ꯑꯣꯏꯕ ꯋꯥꯐꯝ ꯄꯨꯊꯣꯛꯇꯨꯅ ꯅꯩꯅꯈꯤꯕ ꯑꯗꯨ ꯀꯪꯒ꯭ꯔꯦꯁꯀꯤ ꯁꯥꯡꯂꯕ ꯂꯩꯉꯥꯛ ꯁꯦꯟꯇꯔꯗ ꯂꯩꯈꯤꯕ ꯃꯇꯝꯗ ꯃꯅꯤꯄꯨꯔꯒꯤꯗꯃꯛ ꯋꯥ ꯉꯥꯡꯕꯤꯈꯤꯕ ꯂꯨꯆꯤꯡꯕ ꯀꯅꯥ ꯂꯩꯈꯤꯕꯒꯦ ꯍꯪꯈꯤ꯫ BJPꯗꯤ ꯃꯅꯤꯄꯨꯔ ꯃꯤꯌꯥꯝꯒꯤ ꯈꯜꯂꯒ ꯊꯕꯛ ꯇꯧꯕ ꯄꯥꯔꯇꯤꯅꯤ꯫ BJPꯅ ꯍꯧꯖꯤꯛ ꯂꯧꯈꯠꯂꯤꯕ ꯁ꯭ꯀꯤꯝ ꯀꯌꯥ ꯃꯅꯤꯄꯨꯔꯗ ꯀꯪꯒ꯭ꯔꯦꯁꯀꯤ ꯂꯩꯉꯥꯛ ꯂꯩꯔꯤꯉꯩꯗ ꯍꯧꯗꯣꯛꯈꯤꯕꯁꯤꯡ ꯃꯇꯝ ꯑꯗꯨꯒꯤ ꯂꯩꯉꯥꯛꯅ ꯃꯤꯌꯥꯝꯗ ꯈꯪꯍꯟꯅꯅꯕ ꯍꯣꯠꯅꯕꯤꯔꯝꯗꯕꯅ ꯃꯤꯌꯥꯝꯅ ꯈꯪꯕ ꯋꯥꯠꯄꯅꯤ ꯍꯥꯏꯈꯤ꯫ ꯂꯣꯛ ꯁꯚꯥꯒꯤ MP ꯑꯣꯏꯔꯝꯕ ꯗꯥꯛꯇꯔ T ꯃꯩꯅꯒꯤ ꯌꯨꯝꯗ ꯄꯥꯡꯊꯣꯛꯄ ꯊꯧꯔꯝꯗ MPCCꯒꯤ ꯄ꯭ꯔꯁꯤꯗꯦꯟꯠ N ꯂꯣꯀꯦꯟꯅ BJPꯒꯤ ꯂꯩꯉꯥꯛ ꯂꯥꯛꯄꯗꯒꯤ ꯂꯝꯗꯝ ꯑꯁꯤꯒꯤ ꯅꯍꯥꯁꯤꯡ ꯁꯥꯏꯀꯦꯇ꯭ꯔꯤꯛꯁ ꯅꯥꯔꯦ ꯍꯥꯏꯅ ꯐꯣꯡꯗꯣꯛꯂꯤꯕ ꯋꯥꯐꯝ ꯑꯁꯤ ꯌꯦꯡꯂꯒ ꯑꯦꯟ ꯂꯣꯀꯦꯟ ꯑꯣꯏꯅ ꯁꯥꯏꯀꯦꯇ꯭ꯔꯤꯛꯁ ꯅꯥꯔꯕ꯭ꯔꯥ ꯍꯥꯏꯅ ꯂꯧꯏ ꯍꯥꯏꯈꯤ꯫ ꯂꯩꯕꯥꯛ ꯑꯁꯤꯒꯤ ꯅꯍꯥꯁꯤꯡꯒꯤꯗꯃꯛ ꯑꯁꯥꯡꯕ ꯃꯤꯠꯌꯦꯡ ꯑꯃꯒ ꯂꯣꯏꯅꯅ Fit India, Skill India, Start Up, Stand Up, Vocal for Localꯅꯆꯤꯡꯕ ꯁ꯭ꯀꯤꯝꯁꯤꯡ ꯄꯥꯏꯈꯠꯇꯨꯅ ꯅꯍꯥꯁꯤꯡ ꯃꯁꯥꯒꯤ ꯁꯦꯜ ꯊꯨꯝꯒꯤ ꯐꯤꯕꯝ ꯐꯒꯠꯍꯟꯅꯕ ꯂꯝꯕꯤ ꯌꯥꯠꯂꯤꯕ ꯑꯁꯤꯗ ꯅꯍꯥꯁꯤꯡ ꯁꯥꯏꯀꯦꯇ꯭ꯔꯤꯛꯁ ꯅꯥꯔꯦ ꯍꯥꯏꯕꯁꯤ MPCCꯒꯤ ꯄ꯭ꯔꯁꯤꯗꯦꯟꯠ ꯑꯣꯏꯅ ꯁꯥꯏꯀꯦꯇ꯭ꯔꯤꯛꯁ ꯅꯥꯔꯝꯒꯅꯤ꯫ ꯅꯍꯥꯔꯣꯜꯁꯤꯡꯒꯤ ꯇꯨꯡꯂꯝꯆꯠ ꯁꯦꯝꯂꯤꯕ ꯄꯥꯔꯇꯤ ꯑꯃꯕꯨ ꯂꯥꯟꯅ ꯎꯍꯟꯅꯕ ꯍꯣꯠꯅꯔꯤꯕ ꯑꯁꯤ BJPꯅ ꯌꯥꯅꯤꯡꯗꯦ ꯍꯥꯏꯈꯤ꯫ ꯄ꯭ꯔꯥꯏꯝ ꯃꯤꯅꯤꯁꯇꯔꯅ ꯊꯝꯕꯥꯜꯗꯒꯤ ꯂꯪ ꯆꯤꯡꯈꯤꯕꯤ ꯊꯥꯡꯒꯗꯒꯤ ꯅꯨꯄꯤ ꯃꯆꯥ ꯑꯃꯕꯨ ꯃꯍꯥꯛꯅ ꯍꯛꯊꯦꯡꯅꯅ ꯋꯥꯔꯤ ꯁꯥꯕꯤꯗꯨꯅ ꯄꯨꯛꯅꯤꯡ ꯊꯧꯒꯠꯄꯤꯕ ꯑꯁꯤ ꯀꯪꯒ꯭ꯔꯦꯁꯀꯤ ꯃꯇꯝꯗ ꯇꯧꯈꯤꯕ꯭ꯔꯥ? ꯃꯁꯤ BJP ꯂꯩꯉꯥꯛ ꯑꯁꯤꯅꯗꯤ ꯇꯧꯔꯤ ꯍꯥꯏꯈꯤ꯫ ꯃꯍꯥꯛꯅ ꯃꯈꯥ ꯇꯥꯅ ꯍꯥꯏ, BJPꯒꯤ ꯑꯣꯏꯅꯗꯤ ꯃꯤꯈꯜ ꯃꯌꯥꯗ ꯃꯤꯌꯥꯝ ꯅꯨꯡꯁꯤꯕ ꯁꯥꯔꯒ ꯃꯤꯌꯥꯝ ꯃꯅꯥꯛꯇ ꯆꯠꯇꯨꯅ ꯎꯅꯕ ꯄꯥꯔꯇꯤ ꯑꯗꯨ ꯅꯠꯇꯦ꯫ BJPꯗꯤ ꯃꯇꯝ ꯆꯨꯞꯄꯗ ꯃꯤꯌꯥꯝꯒ ꯄꯨꯟꯅ ꯆꯠꯃꯤꯟꯅꯗꯨꯅ ꯂꯩꯔꯤ꯫ ꯄꯥꯔꯇꯤ ꯑꯁꯤꯒꯤ ꯊꯧꯃꯤꯁꯤꯡꯗꯤ ꯃꯤꯈꯜꯗ ꯃꯥꯏ ꯄꯥꯛꯇꯨꯅ ꯂꯩꯉꯥꯛ ꯄꯥꯏꯕ ꯃꯇꯝꯗ ꯃꯤꯅꯤꯁꯇꯔꯁꯤꯡꯒꯤ ꯃꯅꯥꯛꯇ ꯅꯩꯁꯤꯜꯂꯒ ꯂꯩꯕꯒꯤ ꯃꯍꯨꯠꯇ ꯊꯧꯃꯤꯁꯤꯡꯅ ꯐꯤꯜꯗ ꯊꯕꯛ ꯇꯧꯗꯨꯅ ꯂꯩꯈꯤ꯫ BJPꯗꯤ ꯂꯩꯉꯥꯛ ꯂꯩꯔꯕꯁꯨ ꯂꯩꯇ꯭ꯔꯕꯁꯨ ꯃꯤꯌꯥꯝꯒꯤ ꯊꯕꯛ ꯇꯧꯗꯨꯅ ꯂꯥꯛꯂꯤ꯫ ꯄꯥꯔꯇꯤ ꯑꯁꯤꯅ ꯂꯥꯏꯔꯕ, ꯏꯅꯥꯛ ꯈꯨꯟꯕ ꯈꯥꯏꯗꯅ ꯁꯣꯠꯊꯔꯕꯁꯤꯡꯒꯤꯗꯃꯛ ꯃꯤꯠꯌꯦꯡ ꯆꯪꯗꯨꯅ ꯆꯥꯎꯈꯠ ꯊꯧꯔꯥꯡꯗ ꯄꯨꯛꯅꯤꯡ ꯊꯝꯗꯨꯅ ꯂꯥꯛꯂꯤ꯫ ꯃꯤꯈꯜ ꯃꯌꯥꯗ ꯄꯥꯔꯇꯤꯒꯤ ꯃꯤꯔꯦꯞ ꯑꯣꯏꯅꯕ ꯊꯣꯔꯛꯂꯤꯕꯁꯤꯡ ꯑꯁꯤꯁꯨ ꯃꯤꯌꯥꯝ ꯁꯦꯝꯗꯨꯅ ꯑꯃꯗꯤ ꯑꯐꯕ ꯃꯅꯤꯄꯨꯔ ꯑꯃ ꯁꯦꯝꯅꯤꯡꯕꯒꯤ ꯋꯥꯈꯜꯂꯣꯟꯗ ꯊꯣꯔꯛꯄ ꯑꯣꯏꯒꯅꯤ꯫ ꯃꯁꯤ ꯑꯣꯏꯕ ꯇꯥꯔꯕꯗꯤ ꯀꯔꯝꯅ ꯑꯐꯕ ꯃꯅꯤꯄꯨꯔ ꯑꯃ ꯑꯣꯏꯍꯟꯒꯗꯒꯦ ꯑꯃꯗꯤ ꯃꯤꯌꯥꯝꯒꯤ ꯌꯥꯏꯐ ꯊꯧꯔꯥꯡ ꯇꯧꯒꯅꯤ ꯍꯥꯏꯕꯗꯨ ꯅꯩꯅꯕ ꯇꯉꯥꯏ ꯐꯗꯦ ꯍꯥꯏꯈꯤ꯫ BJPꯅ ꯚꯦꯂꯨ ꯕꯦꯁ ꯄꯣꯂꯤꯇꯤꯛꯁꯇ ꯊꯥꯖꯕ ꯊꯝꯕꯒ ꯂꯣꯏꯅꯅ ꯄꯥꯔꯇꯤꯗ ꯑꯆꯧꯕ ꯃꯆꯥ ꯈꯥꯏꯗꯦ ꯍꯥꯏꯕꯁꯤ ꯍꯟꯗꯛꯇ ꯃꯅꯤꯄꯨꯔꯗ ꯂꯥꯛꯂꯝꯈꯤꯕ BJPꯒꯤ ꯅꯦꯁꯅꯦꯜ ꯄ꯭ꯔꯁꯤꯗꯦꯟꯠ JP ꯅꯗꯥꯅ ꯅꯝꯕꯣꯜꯗ ꯂꯥꯛꯇꯨꯅ ꯄꯥꯔꯇꯤꯒꯤ ꯕꯨꯊꯀꯤ ꯄ꯭ꯔꯁꯤꯗꯦꯟꯠꯀꯤ ꯌꯨꯝꯗ ꯂꯥꯛꯇꯨꯅ ꯎꯅꯕꯤꯔꯝꯕ ꯑꯁꯤ ꯃꯌꯦꯛ ꯁꯦꯡꯅ ꯇꯥꯛꯂꯦ꯫ BJPꯒꯤ ꯊꯕꯛ ꯃꯇꯧ ꯑꯁꯤꯗ ꯃꯤꯌꯥꯝꯅ ꯄꯥꯔꯇꯤ ꯑꯁꯤꯕꯨ ꯄꯥꯝꯅꯕ ꯍꯦꯟꯒꯠꯂꯛꯂꯤ ꯍꯥꯏꯈꯤ꯫ ꯕꯨꯊ ꯃꯥꯏ ꯄꯥꯛꯂꯕꯗꯤ ꯏꯂꯦꯛꯁꯟ ꯃꯥꯏ ꯄꯥꯛꯀꯅꯤ ꯍꯥꯏꯕꯁꯤ BJPꯒꯤ ꯋꯥꯈꯜꯂꯣꯟꯅꯤ꯫ ꯃꯇꯝ ꯑꯃꯗ ꯄꯣꯂꯤꯇꯤꯛꯁ ꯇꯧꯕꯁꯤꯡ ꯃꯤꯌꯥꯝꯅ ꯇꯨꯀꯠꯆꯅꯔꯝꯕ ꯑꯗꯨ ꯉꯁꯤꯗꯤ ꯃꯥꯏꯑꯣꯟ ꯍꯣꯡꯅꯔꯛꯂꯦ ꯍꯥꯏꯈꯤ꯫ ꯉꯁꯤꯒꯤ ꯃꯤꯐꯝ ꯑꯗꯨꯗ BJPꯒꯤ ꯖꯦꯅꯔꯦꯜ ꯁꯦꯀ꯭ꯔꯦꯇꯔꯤ P Premananda Meitei, BJP Thoubal ꯗꯤꯁꯇ꯭ꯔꯤꯛꯀꯤ ꯄ꯭ꯔꯁꯤꯗꯦꯟꯠ Y Kumarjit ꯁꯤꯡ ꯂꯣꯏꯅꯅ ꯃꯟꯗꯜ ꯑꯃꯗꯤ ꯕꯨꯊꯀꯤ ꯃꯀꯣꯛ ꯊꯣꯡꯕ ꯊꯧꯃꯤꯁꯤꯡꯁꯨ ꯁꯔꯨꯛ ꯌꯥꯈꯤ꯫ ꯂꯣꯟꯅ ꯄꯨꯁꯤꯜꯂꯛꯄ ꯌꯥꯝꯂꯕ ꯆꯨꯔꯨꯞꯁꯤꯡ ꯐꯥꯔꯦ꯫ ꯃ꯭ꯌꯥꯟꯃꯥꯔꯗꯒꯤ ꯂꯣꯟꯅ ꯄꯨꯁꯤꯜꯂꯛꯄ ꯂꯨꯄꯥ ꯀ꯭ꯔꯣꯔ 1ꯒ ꯂꯥꯈ 55 ꯔꯣꯝꯒꯤ ꯑꯣꯏꯒꯗꯕ ꯌꯥꯝꯂꯕ ꯆꯨꯔꯨꯞꯁꯤꯡ ꯑꯁꯥꯝ ꯔꯥꯏꯐꯜꯁ ꯃꯔꯥꯝ ꯕꯇꯥꯂꯤꯌꯟꯒꯤ ꯀꯥꯡꯕꯨꯅ ꯉꯔꯥꯡ ꯅꯦꯁꯅꯦꯜ ꯍꯥꯏꯋꯦ 02 ꯇꯥꯗꯨꯕꯤ ꯑꯣꯏꯜ ꯄꯝꯞ ꯃꯄꯥꯗ ꯐꯥꯔꯦ꯫ ꯄꯥꯎꯒꯤ ꯂꯤꯈꯨꯟ ꯑꯃꯅ ꯍꯥꯏ, ꯃ꯭ꯌꯥꯟꯃꯥꯔꯗꯒꯤ ꯌꯥꯝꯂꯕ ꯆꯨꯔꯨꯞꯁꯤꯡ ꯅꯦꯁꯅꯦꯜ ꯍꯥꯏꯋꯦ 02ꯗ ꯄꯨꯈ꯭ꯔꯦ ꯍꯥꯏꯕꯒꯤ ꯄꯥꯎ ꯑꯃ ꯑꯁꯥꯝ ꯔꯥꯏꯐꯜꯁꯅ ꯐꯪꯈꯤ꯫ ꯄꯥꯎ ꯑꯗꯨ ꯐꯪꯕꯗꯒꯤ ꯅꯦꯁꯅꯦꯜ ꯍꯥꯏꯋꯦ 02ꯒꯤ ꯇꯥꯗꯨꯕꯤ ꯑꯣꯏꯜ ꯄꯝꯞ ꯃꯅꯥꯛꯇ ꯍꯥꯡꯕ AR mobile check ꯄꯣꯁꯠꯀꯤ ꯀꯥꯡꯕꯨꯅ ꯑꯆꯠ ꯑꯋꯣꯛꯁꯤꯡ ꯑꯀꯟꯕ ꯃꯑꯣꯡꯗ ꯆꯦꯛ ꯇꯧꯕꯒꯤ ꯊꯕꯛ ꯆꯠꯊꯈꯤ꯫ ꯆꯦꯛ ꯇꯧꯕ ꯑꯗꯨꯗ truck registration number NL01 AD 8740 ꯂꯥꯛꯄꯗꯒꯤ ꯈꯥꯝꯂꯒ ꯆꯦꯛ ꯇꯧꯈꯤ꯫ ꯆꯦꯛ ꯇꯧꯕ ꯑꯗꯨꯗ ꯃ꯭ꯌꯥꯟꯃꯥꯔꯗꯒꯤ ꯂꯣꯟꯅ ꯄꯨꯁꯤꯜꯂꯛꯄ ꯂꯨꯄꯥ ꯀ꯭ꯔꯣꯔ 1ꯒ ꯂꯥꯈ 55 ꯔꯣꯝꯒꯤ ꯑꯣꯏꯒꯗꯕ ꯆꯨꯔꯨꯞ ꯀꯥꯔꯇꯨꯟ ꯕꯣꯛꯁ 130 ꯌꯥꯎꯔꯝꯕ ꯊꯦꯡꯅꯕꯅꯤ꯫ ꯆꯨꯔꯨꯞꯀ ꯀꯣꯟꯅꯅ ꯐꯥꯔꯕ ꯃꯤꯑꯣꯏꯁꯤꯡ ꯃꯈꯥ ꯇꯥꯕ ꯊꯕꯛ ꯂꯧꯈꯠꯅꯕ ꯏꯝꯐꯥꯜꯒꯤ ꯀꯁꯇꯝꯁ ꯑꯣꯐꯤꯁꯇ ꯁꯤꯟꯅꯈ꯭ꯔꯦ ꯍꯥꯏꯔꯤ꯫ ꯑꯥꯙꯥꯔ ꯀꯥꯔꯗ ꯁꯥꯕꯗ ꯆꯦꯟꯅꯕꯤ ꯑꯃ ꯐꯥꯔꯦ꯫ ꯃꯃꯥꯡ ꯊꯥꯒꯤ 30ꯗ ꯏꯝꯐꯥꯜꯒꯤ ꯇꯨꯂꯤꯍꯜ ꯑꯦꯌꯔꯄꯣꯔꯠꯇꯒꯤ ꯐꯥꯈꯤꯕ ꯃ꯭ꯌꯥꯟꯃꯥꯔ ꯃꯆꯥꯁꯤꯡꯅ ꯄꯥꯏꯔꯝꯕ ꯁꯥꯁꯤꯟꯅꯕ ꯑꯥꯙꯥꯔ ꯀꯥꯔꯗ ꯁꯥꯕꯗ ꯆꯦꯟꯅꯕ ꯅꯨꯄꯤ ꯑꯃ ꯁꯤꯡꯖꯃꯩ ꯄꯨꯂꯤꯁꯅ ꯉꯍꯥꯟ ꯐꯥꯔꯒ ꯉꯔꯥꯡ ꯀꯣꯔꯠꯇ ꯄꯨꯊꯣꯛꯂꯕ ꯃꯇꯨꯡ ꯅꯨꯃꯤꯠ 7ꯅꯤ ꯄꯨꯂꯤꯁ ꯀꯁꯇꯗꯤ ꯔꯤꯃꯥꯟ ꯂꯧꯈ꯭ꯔꯦ꯫ ꯗ꯭ꯌꯨꯇꯤ ꯃꯦꯖꯤꯁꯇ꯭ꯔꯦꯠ ꯏꯝꯐꯥꯜ ꯋꯦꯁꯀꯤ ꯃꯃꯥꯡꯗ ꯄꯨꯊꯣꯛꯂꯒ ꯄꯨꯂꯤꯁ ꯀꯁꯇꯗꯤꯗ ꯔꯤꯃꯥꯟ ꯂꯧꯈ꯭ꯔꯕ ꯅꯨꯄꯤ ꯑꯗꯨꯗꯤ ꯆꯨꯔꯆꯥꯟꯄꯨꯔꯒꯤ ꯁꯣꯡꯐꯨ ꯈꯨꯟꯗꯒꯤ ꯆꯤꯡꯉꯥꯏꯗꯤꯝ, ꯆꯍꯤ 46, ꯃꯄꯨꯔꯣꯏꯕ ꯄꯧꯂꯥꯝ ꯊꯪꯒꯥ ꯀꯧꯏ꯫ IOꯅ ꯀꯣꯔꯠꯇ ꯂꯥꯡꯈꯠꯂꯛꯄ ꯋꯥꯔꯣꯜꯒꯤ ꯃꯇꯨꯡ ꯏꯟꯅ ꯁꯦꯞꯇꯦꯝꯕꯔ 30ꯗ ꯁꯥꯁꯤꯟꯅꯕ ꯑꯥꯙꯥꯔ ꯀꯥꯔꯗ ꯄꯥꯏꯔꯒ ꯗꯦꯜꯂꯤꯗ ꯆꯠꯅꯕ ꯍꯣꯠꯅꯔꯝꯕ ꯃ꯭ꯌꯥꯟꯃꯥꯔ ꯃꯆꯥ 14 ꯏꯝꯐꯥꯜꯒꯤ ꯏꯟꯇꯔꯅꯦꯁꯅꯦꯜ ꯑꯦꯌꯔꯄꯣꯔꯠꯇꯒꯤ ꯐꯥꯈꯤ꯫ ꯐꯥꯔꯕ ꯃꯤꯑꯣꯏ 14 ꯑꯗꯨꯒꯤ ꯃꯅꯨꯡꯗ 11ꯅ ꯍꯧꯖꯤꯛ ꯖꯨꯗꯤꯁꯤꯌꯦꯜ ꯀꯁꯇꯗꯤꯗ ꯊꯝꯂꯤ, ꯑꯗꯨꯒ ꯑꯍꯨꯝ ꯑꯃꯅ ꯃꯥꯏꯅꯔ ꯑꯣꯏꯕꯗꯒꯤ ꯑꯣꯕꯖꯔꯕꯦꯁꯟ ꯍꯣꯝꯗ ꯊꯝꯂꯤ꯫ ꯁꯤꯡꯖꯃꯩ ꯄꯨꯂꯤꯁꯅ ꯊꯧꯗꯣꯛ ꯑꯗꯨꯒꯤ ꯃꯇꯥꯡꯗ ꯃꯈꯥ ꯇꯥꯅ ꯊꯤꯒꯠꯄꯗ ꯃꯈꯣꯏꯅ ꯄꯥꯏꯔꯤꯕ ꯑꯥꯙꯥꯔ ꯀꯥꯔꯗ ꯁꯥꯕꯗ ꯆꯦꯟꯅꯕꯅꯤ ꯍꯥꯏꯕ ꯈꯪꯕ ꯉꯝꯕꯒ ꯂꯣꯏꯅꯅ ꯆꯤꯡꯉꯥꯏꯗꯤꯝ ꯉꯍꯥꯟ ꯐꯥꯕ ꯉꯝꯈꯤꯕꯅꯤ꯫ ꯃꯍꯥꯛꯄꯨ ꯋꯥꯍꯪ ꯄꯥꯎꯍꯪ ꯇꯧꯕꯗ ꯐꯥꯈꯤꯕ ꯃ꯭ꯌꯥꯟꯃꯥꯔ ꯃꯆꯥ 14 ꯑꯗꯨꯒꯤ ꯃꯅꯨꯡꯗ ꯃꯉꯥꯒꯤ ꯑꯥꯙꯥꯔ ꯀꯥꯔꯗ ꯁꯦꯡꯗꯕꯁꯤꯡ ꯃꯍꯥꯛꯅ ꯁꯥꯕꯒ ꯂꯣꯏꯅꯅ ꯃꯈꯣꯏꯕꯨ ꯗꯦꯜꯂꯤꯗ ꯆꯠꯈꯤꯅꯕꯒꯤ ꯐ꯭ꯂꯥꯏꯠ ꯇꯤꯀꯦꯠꯁꯨ ꯃꯍꯥꯛꯅ ꯕꯨꯛ ꯇꯧꯕꯅꯤ ꯍꯥꯏꯅ ꯈꯪꯕ ꯉꯝꯂꯦ꯫ ꯃꯍꯥꯛꯄꯨ ꯃꯈꯥ ꯇꯥꯅ ꯋꯥꯍꯪ ꯄꯥꯎꯍꯪ ꯇꯧꯕꯒꯤ ꯗꯔꯀꯥꯔ ꯑꯣꯏꯕꯅ ꯄꯨꯂꯤꯁ ꯀꯁꯇꯗꯤꯗ ꯔꯤꯃꯥꯟ ꯄꯤꯕꯤꯅꯕ IOꯅ ꯍꯥꯏꯖꯔꯛꯄꯗꯒꯤ ꯀꯣꯔꯠꯅ ꯑꯣꯛꯇꯣꯕꯔ 25 ꯐꯥꯎꯕ ꯁꯤꯡꯖꯃꯩ ꯄꯨꯂꯤꯁ ꯀꯁꯇꯗꯤꯗ ꯃꯈꯥ ꯇꯥꯅ ꯊꯝꯅꯕ ꯔꯤꯃꯥꯟ ꯄꯤꯈꯤꯕꯅꯤ꯫ ꯈꯣꯡ ꯂꯝꯕꯤꯗ ꯇ꯭ꯔꯥꯟꯁꯐꯣꯔꯃꯔ ꯈꯤꯟꯖꯤꯟꯕꯗꯒꯤ ꯆꯍꯤ ꯀꯌꯥ ꯃꯤꯑꯣꯏ ꯑꯃꯠꯇ ꯆꯠꯅꯗꯕꯗꯒꯤ ꯃꯣꯡꯁꯣꯡ ꯑꯣꯜꯂꯦ ꯃꯤꯌꯥꯝ꯫ ꯏꯝꯐꯥꯜ ꯃꯌꯣꯜꯒꯤ ꯃꯤ ꯈ꯭ꯋꯥꯏꯗꯒꯤ ꯆꯤꯟꯕ ꯀꯩꯁꯥꯝꯄꯥꯠꯇꯒꯤ ꯄꯤꯁꯨꯝꯊꯣꯡ ꯐꯥꯎꯕꯒꯤ ꯃꯔꯛꯇ ꯂꯩꯔꯤꯕ ꯐꯨꯠꯄꯥꯠ ꯃꯊꯛꯇ ꯏꯂꯦꯛꯇ꯭ꯔꯤꯛ ꯇ꯭ꯔꯥꯟꯁꯐꯣꯔꯃꯔ ꯄꯔꯦꯡ ꯁꯥꯅ ꯈꯤꯟꯖꯤꯟꯈꯤꯕꯗꯒꯤ ꯃꯤꯑꯣꯏ ꯑꯃꯠꯇ ꯆꯠꯄ ꯀꯤꯅꯕꯗꯒꯤ ꯉꯁꯤ ꯐꯥꯎꯕ ꯁꯣꯔꯣꯛꯀꯤ ꯃꯇꯥꯏꯗ ꯈꯣꯡꯅ ꯆꯠꯅꯔꯦ꯫ ꯁꯦꯜ ꯇꯤꯡꯅ ꯁꯦꯝꯒꯠꯈꯤꯕ ꯐꯨꯠꯄꯥꯠ ꯑꯁꯤ ꯉꯁꯤ ꯐꯥꯎꯕꯗ ꯀꯥꯟꯅꯐꯝ ꯈꯪꯗꯅ ꯂꯩꯔꯦ ꯍꯥꯏꯅ ꯄꯥꯎꯆꯦ ꯑꯁꯤꯗ ꯃꯥꯏꯀꯩ ꯑꯗꯣꯝꯒꯤ ꯃꯤꯌꯥꯝꯅ ꯐꯣꯡꯗꯣꯛꯅꯔꯛꯂꯤ꯫ ꯃꯤꯑꯣꯏ ꯈꯔꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅ, ꯂꯝꯕꯤ ꯄꯔꯤꯡ ꯑꯁꯤꯗ ꯂꯩꯔꯤꯕ ꯂꯩꯀꯥꯏꯁꯤꯡ ꯑꯁꯤꯒꯤ ꯑꯌꯥꯝꯕ ꯏꯂꯦꯛꯇ꯭ꯔꯤꯛ ꯇ꯭ꯔꯥꯟꯁꯐꯣꯔꯃꯔꯁꯤꯡ ꯈꯣꯡ ꯂꯝꯕꯤ ꯃꯊꯛ ꯅꯠꯇ꯭ꯔꯒ ꯃꯅꯥꯛ ꯅꯛꯅ ꯂꯣꯏꯅꯃꯛ ꯂꯩ꯫ ꯃꯔꯝꯁꯤꯅ ꯃꯤꯌꯥꯝꯅ ꯈꯣꯡ ꯂꯝꯕꯤ ꯃꯊꯛꯇ ꯆꯠꯅꯤꯡꯕ ꯇꯥꯔꯕꯁꯨ ꯀꯤꯕꯗꯒꯤ ꯀꯅꯥ ꯑꯃꯠꯇ ꯆꯠꯅꯗꯦ꯫ ꯇ꯭ꯔꯥꯟꯁꯐꯣꯔꯃꯔ ꯈꯤꯟꯐꯝ ꯂꯝ ꯂꯩꯇꯕꯗꯒꯤ ꯌꯥꯅ ꯌꯥꯅꯕ ꯇꯧꯁꯤꯟꯈꯤꯕ ꯑꯣꯏꯔꯕꯁꯨ, ꯍꯧꯖꯤꯛꯇꯤ ꯃꯤꯁꯤꯡ ꯍꯦꯟꯒꯠꯂꯛꯄ ꯑꯃꯗꯤ ꯒꯥꯔꯤ ꯃꯁꯤꯡ ꯌꯥꯝꯈꯠꯂꯛꯄ ꯑꯁꯤꯒꯤ ꯌꯦꯡꯂꯒ ꯅꯝꯕꯨꯜ ꯇꯨꯔꯦꯜꯒꯤ ꯇꯣꯔꯕꯥꯟꯂꯣꯝ ꯊꯪꯕꯗ ꯍꯣꯡꯗꯣꯛꯄꯤꯔꯕꯗꯤ ꯃꯤꯆꯝ ꯃꯤꯌꯥꯝꯗ ꯍꯦꯟꯅ ꯈꯨꯗꯣꯡ ꯆꯥꯒꯅꯤ꯫ ꯍꯧꯖꯤꯛꯀꯤ ꯂꯩꯔꯤꯕ ꯁꯤꯖꯤꯟꯅꯕ ꯌꯥꯗ꯭ꯔꯕ ꯐꯨꯠꯄꯥꯠꯀꯤ ꯐꯤꯕꯝ ꯑꯁꯤꯒꯤ ꯈꯨꯗꯣꯡꯆꯥꯕ ꯂꯧꯔꯒ ꯃꯤꯑꯣꯏ ꯀꯌꯥ ꯑꯃꯅ ꯇꯧꯅꯤꯡꯕ ꯊꯕꯛꯁꯨ ꯇꯧꯔꯦ꯫ ꯌꯨꯝ ꯁꯥꯕꯒꯤ ꯋꯥ ꯄꯩꯁꯤꯟꯗꯨꯅ ꯊꯝꯕ, ꯂꯩꯉꯣꯏ ꯄꯩꯁꯤꯟꯕ, ꯌꯦꯟ ꯌꯣꯟꯕ ꯀꯥꯡꯕꯨꯗꯤ ꯌꯦꯡꯒꯣꯟ ꯐꯥꯎꯕ ꯐꯨꯠꯄꯥꯠ ꯃꯊꯛꯇ ꯊꯥꯡꯒꯠꯇꯨꯅ ꯊꯝꯂꯦ꯫ ꯃꯁꯤꯅ ꯃꯤꯌꯥꯝꯗ ꯑꯗꯨꯛꯀꯤ ꯃꯇꯤꯛ ꯈꯨꯗꯣꯡꯆꯥꯗꯕ ꯄꯣꯛꯍꯜꯂꯦ꯫ ꯂꯝꯕꯤ ꯄꯔꯤꯡ ꯑꯁꯤꯗ ꯂꯩꯔꯤꯕ ꯐꯨꯠꯄꯥꯠ ꯈꯔꯗꯤ ꯇ꯭ꯔꯥꯟꯁꯐꯣꯔꯃꯔ ꯂꯩꯁꯤꯟꯈꯤꯕꯗꯒꯤ ꯃꯤꯑꯣꯏ ꯑꯃꯠꯇ ꯆꯠꯅꯗꯕꯗꯒꯤ ꯃꯣꯡꯁꯣꯡ ꯐꯥꯎꯕ ꯑꯣꯟꯕ ꯌꯥꯎꯔꯦ꯫ ꯂꯩꯀꯥꯏꯒꯤ ꯃꯤꯌꯥꯝꯅ ꯁꯤꯠ ꯁꯦꯡꯒꯗꯕꯁꯨ ꯏꯅꯛ ꯅꯛꯅ ꯇ꯭ꯔꯥꯟꯁꯐꯣꯔꯃꯔ ꯈꯤꯟꯖꯤꯟꯗꯨꯅ ꯂꯩꯕ ꯃꯔꯝꯅ ꯁꯤꯠ ꯁꯦꯡꯗꯣꯛꯄ ꯆꯪꯕ ꯀꯤꯅꯔꯦ꯫ ꯅꯣꯡ ꯆꯤꯡ ꯇꯥꯔꯛꯄ ꯃꯇꯝꯗ ꯃꯤꯌꯥꯝꯗ ꯍꯦꯟꯅ ꯈꯨꯗꯣꯡꯆꯥꯗꯕ ꯊꯣꯔꯛꯄ ꯌꯥꯅ ꯂꯩꯔꯦ꯫ ꯃꯔꯝꯁꯤꯅ ꯃꯔꯤ ꯂꯩꯅꯕ ꯗꯤꯄꯥꯔꯠꯃꯦꯟꯠꯅ ꯍꯧꯖꯤꯛ ꯂꯩꯔꯤꯕ ꯇ꯭ꯔꯥꯟꯁꯐꯣꯔꯃꯔꯁꯤꯡ ꯑꯁꯤ ꯃꯐꯝ ꯆꯥꯕ ꯌꯦꯡꯕꯤꯗꯨꯅ ꯍꯣꯡꯗꯣꯛꯄꯤꯔꯕꯗꯤ ꯃꯤꯌꯥꯝꯒꯤ ꯌꯥꯏꯐꯕ ꯑꯣꯏꯒꯅꯤ ꯍꯥꯏꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫